Hi ma'am, I'm Mr. Sans. Ngasi dia no mathel lamaga tunana mulak sere lai mathen jate ke sunate ma'am. Ai ki subscriber aman hai tare. Yongchak Maru sabi ra ko na ingon hai bi rak puni. Ado Yongchak Maru si sa ge na ngasi di khan mi sa sani helam do male. Ado ai ki mit kana su phare. Ado ngasi di maya mang da sak thok pu sungam jare. Ado na ngasi gi video si di Yongchak Maru si san sana sum ai san hum kaum tau jarake. ꯑꯗꯨꯒ ꯆꯥꯔꯤꯕ ꯌꯣꯡꯆꯥꯛ ꯃꯔꯨꯁꯦ ꯑꯩꯈꯣꯏꯒꯤ ꯃꯁꯤꯡꯁꯤ ꯌꯥꯝꯃꯦꯅꯁꯨ ꯃꯌꯥꯝꯅ ꯈꯟꯕꯤꯒꯅꯨ ꯑꯗꯨꯝ ꯃꯌꯥꯝ ꯏꯟꯇꯔꯇꯦꯟꯃꯦꯟ ꯑꯣꯏꯅ ꯆꯥꯖꯕꯅꯤ ꯃꯌꯥꯝ ꯑꯗꯨꯗꯤ ꯆꯥꯕ ꯍꯧꯖꯔꯒꯦ ꯃꯌꯥꯝꯀꯣ ꯃꯁꯤꯡꯗꯤ ꯁꯨꯝ ꯀꯥꯎꯟ ꯇꯧꯕꯤꯌꯨꯀꯣ ꯁꯤꯁꯨ ꯌꯣꯡꯆꯥꯛ ꯃꯔꯨ ꯑꯣꯏꯗꯣꯏꯅꯦꯀꯣ ꯑꯗꯨꯝ ꯆꯥꯛꯈꯣꯝ ꯑꯁꯤ ꯌꯣꯡꯆꯥꯛ ꯃꯔꯨ 1 2 3 4 5 ꯀꯣ 5 6 ꯑꯗꯒꯤ 8 9 ꯃꯥꯄꯟ 10 ꯍꯥꯏꯇꯥꯔꯦ ꯌꯣꯡꯆꯥꯛ ꯃꯔꯨ ꯃꯌꯥꯝ ꯌꯣꯡꯆꯥꯛ ꯃꯔꯨ 10ꯅꯦ ꯃꯌꯥꯝ ꯁꯤꯗꯤ ꯍꯥꯟꯅ ꯍꯦꯛꯇ ꯄꯥꯏꯕ ꯍꯧꯖꯔꯒꯦ Tara, ꯑꯗꯨꯅꯗꯤ ꯁꯤꯗꯤ 11 12 13 14 15 16 17 18 19 20 21 22 23 미치 일단 닭도 좀 말하면 근데 뭐야는 게 누시비구나 밑만은 뭐지 요 없으면 이거 장으로 가기네 그러면 꿀홈도에 꿀머리 꿀망아 꿀다룩 꿀다랩 꿀니pan 꿀마pan 꿀차 꿀차마토이 꿀차인토이 꿀차홈도에 꿀차머리 꿀차망아 꿀차다룩 이 꿀차다룩 그러면 이게 subscriber 하면은 꿀차다룩 꿀차다랩 아이고 좀 쟤네가 씹을서 씹다 해가지고 ꯌꯦꯡꯕꯤꯔꯤꯕ ꯃꯌꯥꯝ ꯅꯠꯇ꯭ꯔꯒ ꯁꯕꯁꯀ꯭ꯔꯥꯏꯕ ꯑꯃ ꯇꯧꯕꯤꯔꯝꯃꯨ ꯂꯥꯏꯛ ꯇꯧꯕꯤꯔꯝꯃꯨ ꯅꯨꯡꯁꯤꯗ꯭ꯔꯒꯗꯤ ꯈꯪꯗ꯭ꯔꯦꯀꯣ ꯑꯩꯕꯨ ꯅꯨꯡꯁꯤꯕꯤꯕ ꯍꯥꯏꯇꯥꯔꯦ ꯀꯨꯟꯊ꯭ꯔꯥꯇꯔꯦꯠ ꯀꯨꯟꯊ꯭ꯔꯥꯅꯤꯄꯥꯟ ꯀꯨꯟꯊ꯭ꯔꯥꯃꯥꯄꯟ ꯅꯤꯐꯨ ꯅꯤꯐꯨꯃꯥꯊꯣꯏ ꯅꯤꯐꯨꯅꯤꯊꯣꯏ ꯅꯤꯐꯨꯍꯨꯝꯗꯣꯏ ꯅꯤꯐꯨꯃꯔꯤ ꯅꯤꯐꯨꯃꯉꯥ ꯅꯤꯐꯨꯇꯔꯨꯛ ꯅꯤꯐꯨꯇꯔꯦꯠ ꯅꯤꯐꯨꯅꯤꯄꯥꯟ ꯅꯤꯐꯨꯃꯥꯄꯟ ꯌꯥꯡꯈꯩ ꯌꯥꯝ ꯃꯌꯥꯝ 51
ꯁꯨꯝ ꯃꯌꯥꯝ ꯅꯨꯡꯉꯥꯏꯅꯕ ꯇꯧꯖꯒꯦ ꯃꯌꯥꯝ ꯄꯦꯟꯅꯕ ꯇꯧꯖꯒꯦ ꯅꯨꯡꯁꯤꯗꯕꯁꯤꯡꯅ ꯁꯨꯝ ꯕꯦꯠ ꯀꯃꯦꯟ ꯄꯤꯔꯛꯄꯁꯨ ꯌꯥꯎꯋꯤ ꯑꯩꯍꯥꯛꯁꯦ ꯑꯗꯨꯝ ꯃꯌꯥꯝꯒꯤ ꯉꯥꯏꯍꯥꯛ ꯄꯣꯊꯥꯅꯕꯅꯤ ꯍꯥꯏꯗꯅ ꯑꯩ ꯏꯁꯥꯁꯦ ꯇꯧꯒꯨꯝꯕꯒꯤ ꯍꯥꯏꯇꯥꯔꯦ ꯚꯤꯗꯤꯑꯣ ꯑꯃ ꯊꯥꯒꯠꯆꯕꯗꯣ ꯅꯨꯡꯁꯤꯕ ꯃꯤꯁꯤꯡꯅꯗꯤ ꯑꯗꯨꯝ ꯍꯔꯥꯎ ꯍꯔꯥꯎꯅꯣꯛꯄꯤ ꯐꯠꯇꯕꯁꯤꯡꯅꯗꯤ ꯑꯗꯨꯝ ꯕꯦꯠ ꯀꯃꯦꯟ ꯄꯤꯔꯛꯄꯁꯨ ꯌꯥꯎꯋꯤ ꯑꯗꯣ ꯀꯩꯁꯨ ꯀꯥꯏꯗꯦ 51, 52, 53, 54, 55, 56, 57, 58, 59, 60, 61, 62, 63, 64, 65, 63, 64, 65, 68, 10. Benarnya. 잘못 간장도 나오네. ꯑꯗꯨꯒ ꯑꯩꯒꯤ ꯅꯨꯡꯁꯤꯗꯕ ꯁꯕꯁꯀ꯭ꯔꯥꯏꯕꯔ ꯑꯃꯅ ꯌꯦꯟꯒꯤ ꯄꯥꯔꯠ ꯆꯥꯕꯤꯔꯛꯑꯣꯅ ꯍꯥꯏꯕꯗꯣ ꯑꯗꯨ ꯁꯨꯝ ꯃꯊꯪꯒꯤ ꯚꯤꯗꯤꯑꯣꯗꯤ ꯁꯣꯏꯗꯅ ꯆꯥꯖꯔꯒꯦ. Đó. Chúng ta còn tôi sử dụng nè. Lamat thôi. Không tổng. Không phải xem được mà. Lamat thôi. Không đánh thôi. Không bom luôn. Không ra Maria. Không ra Manga. Không ra Taruk. Không ra Tarep. Không ra Pan. Không ra Pan Mật Phú. Mật Phú Mật thôi. Mật Phú Nít thôi. Mật Phú Mdoi. Mật Phú Mari. Mật Phú Manga. Mật Phú Taruk. Mật Phú Tarep. Mật Phú Nipan. Mật Phú Mapan. Mogra. Mogra Mật thôi. Mogra thôi. Oro. Rồi Mật Phú Mari. Mogra Nga. Mogra Truk. Mogra Trep. Mogra Pan. Mogra Pan. Sham. Así pun así mayam. Sa Maru. Mayam kain wan. Kun gum tu ni ya.
ꯃꯌꯥꯝ ꯃꯈꯥ ꯇꯥꯕꯁꯤ ꯌꯣꯡꯆꯥꯛ ꯃꯔꯨ ꯆꯥꯝꯃ ꯑꯃ ꯌꯥꯎꯔꯤꯀꯣ ꯑꯁꯤ ꯑꯗꯨꯝ ꯀꯥꯎꯟ ꯇꯧꯖꯔꯔꯣꯏꯒꯦ ꯚꯤꯗꯤꯑꯣꯁꯤ ꯃꯌꯥꯝ ꯁꯥꯡꯉꯤꯉꯥꯏꯅꯤ ꯃꯌꯥꯝ ꯑꯗꯨꯝ ꯆꯥꯕ ꯅꯣꯛꯆꯔꯒꯦ ꯃꯊꯪꯒꯤ ꯚꯤꯗꯤꯑꯣꯗꯤ ꯁꯣꯏꯗꯅ ꯑꯩ ꯌꯦꯟꯒꯤ ꯄꯥꯔꯠꯇꯨ ꯆꯥꯕ ꯑꯣꯏꯖꯕ ꯉꯝꯒꯦ ꯑꯗꯨꯒ ꯑꯃꯨꯛꯀ ꯁꯥꯟꯅꯖꯔꯤ ꯆꯦꯅꯦꯜꯁꯤꯕꯨ ꯅꯨꯡꯁꯤꯕ ꯃꯤꯁꯤꯡꯅ ꯂꯥꯏꯛ ꯁꯕꯁꯀ꯭ꯔꯥꯏꯕ ꯑꯃ ꯇꯧꯕꯤꯔꯝꯃꯨ ꯃꯌꯥꯝꯒꯤ ꯁꯞꯄꯣꯔꯠꯇꯒꯤ 100K ꯌꯧꯕ ꯉꯝꯕ ꯑꯣꯏꯖꯒꯦ ꯅꯨꯡꯉꯥꯏ ꯅꯨꯡꯉꯥꯏꯕ ꯏꯟꯇꯔꯇꯦꯟꯃꯦꯟꯒꯤ ꯑꯣꯏꯕ ꯚꯤꯗꯤꯑꯣꯁꯤꯡꯒ ꯊꯥꯒꯠꯄ ꯉꯝꯕ ꯑꯣꯏꯖꯒꯦ ꯃꯌꯥꯝ